ꯑꯗꯨꯗ ꯆꯦꯟꯅꯔꯤꯕ ꯄꯣꯠ ꯃꯌꯥꯝꯁꯤꯡꯁꯤ ꯂꯣꯒꯤ ꯃꯇꯨꯡ ꯏꯟꯅ ꯃꯗꯨ ꯄꯥꯅꯤꯁꯃꯦꯟ ꯄꯤꯅꯕ ꯍꯣꯠꯅꯕꯗ ꯂꯩꯔꯤꯕ ꯐꯥꯔꯃꯥꯁꯤꯒꯤ ꯑꯦꯁꯣꯁꯤꯌꯦꯁꯟ ꯃꯦꯗꯤꯀꯦꯜ ꯑꯦꯁꯣꯁꯤꯌꯦꯁꯟ ꯅꯠꯇ꯭ꯔꯒ ꯍꯦꯜꯊ ꯗꯤꯄꯥꯔꯠꯃꯦꯟ ꯍꯧꯖꯤꯛ ꯀꯩꯗꯧ ꯂꯩꯒꯦ ꯍꯥꯏꯕ ꯀꯣꯏꯁꯟꯁꯤꯅꯤ ꯄꯨꯂꯤꯁ ꯗꯤꯄꯥꯔꯠꯃꯦꯟ ꯀꯩꯗꯧ ꯂꯩꯒꯦ ꯍꯥꯏꯕ ꯀꯣꯏꯁꯟꯅꯤ ꯁ꯭ꯋꯥꯏ ꯂꯥꯛꯏꯁꯦ ꯑꯗꯨꯅ ꯁꯤꯒꯨꯝꯕ ꯃꯌꯥꯝꯁꯤꯡꯁꯤ ꯁꯨꯃꯥꯏꯅ ꯇꯧꯕ ꯌꯥꯔꯒꯗꯤ ꯀꯩꯁꯨ ꯅꯠꯇꯕ ꯃꯆꯥ ꯃꯆꯥ ꯀꯔꯕꯥꯔ ꯇꯧꯕ ꯁ꯭ꯋꯥꯏꯗ ꯂꯩꯔꯛ ꯈꯨꯜꯂꯛꯇ ꯀꯩꯅꯣꯗ ꯌꯨ ꯕꯣꯇꯜ ꯑꯃꯅꯤ ꯌꯣꯟꯕꯒꯤ ꯇꯥꯟꯅꯔ ꯐꯥꯕ ꯅꯠꯇ꯭ꯔꯒ ꯏꯚꯟ ꯑꯔꯥꯟꯕ ꯃꯆꯥꯗ ꯇꯥꯟꯅꯔ ꯐꯥꯕ ꯈꯣꯠꯄ ꯇꯧꯔꯒ ꯑꯆꯧꯕ ꯁ꯭ꯀꯦꯝ ꯑꯆꯧꯕ ꯁ꯭ꯀꯦꯟꯗꯜ ꯉꯁꯤꯗꯤ ꯃꯅꯤꯄꯨꯔꯒꯤ ꯑꯗꯨꯒꯨꯝꯕ ꯃꯌꯥꯝ ꯑꯃ ꯃꯤ ꯃꯌꯥꯝ ꯑꯃ ꯃꯥꯒꯤ ꯁ꯭ꯀꯤꯟ ꯁꯣꯛꯍꯟꯕ ꯌꯥꯕ ꯄꯣꯠ ꯃꯌꯥꯝ ꯑꯃ ꯗꯣꯛꯇꯔꯁ ꯃꯌꯥꯝ ꯑꯃ ꯁ꯭ꯀꯤꯟꯒꯤ ꯗꯣꯛꯇꯔ ꯃꯌꯥꯝ ꯑꯃ ꯃꯤꯡꯆꯠ ꯊꯤꯕ ꯌꯥꯕ ꯄꯣꯠ ꯃꯌꯥꯝ ꯑꯃ ꯄ꯭ꯔꯣꯐꯦꯁꯟꯗꯨ ꯈꯨꯠ ꯊꯤꯡꯖꯤꯟꯕ ꯀꯥꯜꯂꯒ ꯆꯠꯂꯤꯕ ꯇꯧꯔꯤꯕ ꯃꯌꯥꯝꯁꯤꯡꯁꯤꯅ ꯉꯁꯤꯗꯤ ꯇꯧꯔꯤꯕ ꯊꯧꯑꯣꯡ ꯃꯌꯥꯝꯁꯤꯡꯁꯦ ꯋꯥꯔꯛ ꯋꯥꯇꯦꯝꯕꯗꯨꯗ ꯑꯩꯈꯣꯏꯅ ꯂꯣꯒꯤ ꯑꯣꯏꯕ ꯋꯥꯔꯛ ꯋꯥꯇꯦꯝꯕꯁꯦ ꯐꯖꯅ ꯋꯥꯔꯛ ꯋꯥꯇꯦꯝꯈ꯭ꯔꯦ ꯑꯗ ꯃꯈꯣꯏꯅ ꯈꯣꯝꯒꯠꯂꯨꯕ ꯄꯩꯁꯥ ꯃꯌꯥꯝ ꯁꯤꯈꯣꯏꯅꯤ ꯃꯣꯏ ꯁꯤꯈꯣꯏ ꯁꯨꯔꯦ ꯅꯠꯇ꯭ꯔꯒ ꯁꯤꯈꯣꯏ ꯁꯨꯃꯥꯏꯅ ꯂꯧꯈꯠꯈ꯭ꯔꯦ ꯅꯠꯇ꯭ꯔꯒ ꯒꯣꯔꯃꯦꯟꯒꯤ ꯑꯦꯀꯥꯎꯟ ꯁꯨꯃꯥꯏꯅ ꯍꯥꯞꯆꯤꯜꯂ ꯊꯝꯈ꯭ꯔꯦ ꯃꯈꯣꯏ ꯁꯨꯃꯥꯏꯅ ꯇꯧꯕ ꯌꯥꯔꯣꯏ ꯁꯤꯒꯨꯝꯕ ꯇꯧꯔꯝꯃꯒꯅꯤ ꯁꯤ ꯇꯧꯒꯅꯤ ꯃꯈꯣꯏꯒꯤ ꯄꯥꯅꯤꯁꯃꯦꯟ ꯁꯤꯅꯤ ꯃꯈꯣꯏ ꯐꯥꯏꯟ ꯁꯤꯅꯤ ꯍꯥꯏꯕꯅꯆꯤꯡꯕ ꯃꯌꯥꯝꯁꯤꯡꯁꯦ ꯃꯁꯤꯒꯤ ꯄꯣꯠꯁꯤ ꯐꯖꯅ ꯃꯤꯌꯥꯝ ꯃꯃꯥꯡꯗ ꯄꯨꯊꯣꯛꯑꯒ ꯍꯟꯗꯛꯀꯤ ꯃꯇꯥꯡꯁꯦ ꯇꯧꯍꯧꯗ ꯇꯥꯔꯒꯗꯤ ꯁꯤ ꯈꯛꯇ ꯅꯠꯇꯦ ꯃꯁꯤ ꯃꯃꯥꯡꯗꯁꯨ ꯃꯌꯥꯝ ꯇꯧꯔꯝꯃꯅꯤ ꯃꯈꯣꯏꯁꯤ ꯃꯈꯣꯏ ꯅꯠꯇꯕ ꯃꯌꯥꯝꯁꯨ ꯂꯩꯔꯝꯒꯅꯤ ꯃꯁꯤꯒꯤ ꯃꯌꯥꯝꯁꯦ ꯋꯥꯔꯛꯍꯧꯕꯗꯤ ꯃꯊꯧ ꯇꯥꯕ꯭ꯔꯥ ꯍꯥꯏꯅ ꯈꯜꯂꯤꯅ ꯇꯥꯖꯩ ꯑꯩ ꯁꯨꯃꯥꯏꯅ ꯊꯝꯖꯒꯦ ꯆꯨꯝꯃꯦ ꯑꯗꯒꯤ ꯄꯦꯀꯦꯖꯤꯡ ꯇꯧꯔꯒ ꯂꯩꯗꯅ ꯄꯨꯔꯛꯇꯅ ꯐꯖꯅ ꯗꯥꯛꯇꯔ ꯖꯦꯝꯁ ꯑꯗ USA ꯀꯥꯏꯅ ꯃꯥꯒꯤ ꯐꯁꯥꯏ ꯅꯝꯕꯔꯒ ꯅꯝꯗꯅ ꯍꯦꯛꯇ ꯄꯨꯔꯥ ꯗꯨꯄ꯭ꯂꯤꯀꯦꯠ ꯁꯥꯔꯅꯤ ꯁꯦꯡꯗꯣꯛꯄ ꯃꯑꯣꯡꯗꯨꯁꯨ ꯀꯩꯅꯣ ꯑꯩ ꯁꯨꯃꯥꯏꯅ ꯁꯦꯝꯃꯨꯔꯦ ꯈꯣꯠꯂꯨꯔꯦ ꯍꯥꯏꯕꯗꯨ ꯂꯩꯇꯦ ꯌꯨꯝꯒꯤ ꯈꯔ ꯁꯤꯖꯤꯟꯅꯕꯅꯦꯕꯨ ꯑꯗꯨꯛ ꯆꯥꯎꯕ ꯀ꯭ꯋꯥꯟꯇꯤꯇꯤꯗꯨ ꯂꯩꯔꯒ ꯌꯨꯝꯒꯤ ꯃꯥꯒꯤ ꯃꯅꯦꯒꯤ ꯃꯟꯗꯨꯒꯤ ꯑꯗꯒꯤ ꯃꯃꯥꯒꯤ ꯑꯗꯨ ꯁꯦꯝꯒꯗ꯭ꯔꯥ ꯑꯗꯨꯅꯤ ꯐꯖꯅ ꯃꯔꯤ ꯂꯩꯅꯕ ꯗꯤꯄꯥꯔꯠꯃꯦꯟ ꯍꯧꯖꯤꯛ ꯂꯩꯔꯤꯕ ꯀꯥꯎꯟꯁꯤꯜ ꯐꯥꯔꯃꯥꯁꯤ ꯀꯥꯎꯟꯁꯤꯜꯅ ꯊꯣꯛꯂꯛꯑꯦ ꯑꯦꯁꯣꯁꯤꯌꯦꯁꯟ ꯃꯌꯥꯝ ꯑꯃ ꯂꯩꯔꯤ ꯐꯥꯔꯃꯥꯁꯤ इवन फसाइगीसु मदुगिदो पोतु कमाइन पीरिनो हाबदो मखोइना पोथे थेचनबसे कोइ मिनरल वाटर हारे पैकेज वाटर बोतल सिदादि कोइना फसाइगी लान थेलम बै फाबा याम उरेबा अतोपा अचापोत सिंगदा इवन हुजि पैकेजिंग द पोट अचापोत सिंगदसु इवन मैनिपुर सिंग दे थागदबनी एक्सपायरी दे थागदबनी हाबसे लोकल प्रोडक्ट सिंग द बेकरी आइटम सिंग द थादम याम यावरेबा अरे ngasi लाको पोटसे हायेंगी तारिख थारा लाको यावरेबा सिगी पोट मयाम सिंग कुमना थिजन मथौ ताई अदन लोजी law enforcing agency le siam weak oi haibagi pot amkang manipur da tai masi stronger and view not only in the counter insurgency or any fact arrest natraga any pot chum badadi mayam ama koina ngasai singtam kena we tajit mamang ri yaw gi pot koina pompi kara phaba du to bo sai beli gi na sai do pot koina basi putho kana naina si ani khana na haibi wana te aduga madu gi khena ba differences le do khena da ba yam chama na ba law ama ꯑꯩꯈꯣꯏꯒꯤ ꯃꯥꯟꯅꯕ ꯄꯣꯠ ꯑꯃꯒ ꯁꯤꯁꯇꯦꯝ ꯑꯃ ꯆꯠꯍꯟꯕꯗꯤ ꯆꯨꯝꯃꯦꯅ ꯇꯥꯖꯩ ꯍꯥꯏꯖꯅꯤꯡꯕꯅꯤ ꯄꯣꯏꯟ ꯊꯝꯖꯔꯤꯁꯦ